ꯑꯍꯥꯟꯕꯃꯛꯇꯗ ꯄꯨꯝꯅꯃꯛꯄꯨ ꯄꯥꯟꯊꯣꯛꯅ ꯈꯨꯔꯨꯝꯖꯔꯤ. ꯉꯁꯤ ꯃꯌꯥꯝꯒꯤ ꯃꯐꯝꯗ ꯑꯩꯅ ꯈꯨꯗꯣꯜ ꯇꯝꯖꯒꯗꯧꯔꯤꯕ ꯚꯤꯗꯤꯑꯣꯁꯦ ꯄ꯭ꯔꯦꯡ ꯇꯧꯕꯅꯦ ꯍꯥꯏꯇꯥꯔꯦ. ꯑꯩꯈꯣꯏ ꯃꯥꯁꯦ ꯑꯩꯅ ꯁꯥꯟꯅꯕꯅꯦ. ꯑꯩꯁꯦ ꯅꯨꯄꯤ ꯆꯦꯜꯂꯦ ꯑꯗꯨ ꯅꯨꯄꯤ ꯆꯦꯟꯗꯣꯔꯦꯅ ꯑꯩꯁꯦ ꯑꯩꯈꯣꯏ ꯃꯥꯗ ꯐꯣꯟ ꯇꯧꯔ ꯁꯥꯟꯅꯕꯅꯦ. ꯑꯗ ꯑꯩꯈꯣꯏ ꯃꯥꯅ ꯐꯥꯎꯕ ꯐꯤꯂꯤꯡꯗꯣ ꯑꯗꯨꯗꯣ ꯃꯌꯥꯝ ꯌꯦꯡꯃꯤꯟꯅꯁꯦ ꯇꯥꯃꯤꯟꯅꯁꯦ ꯍꯥꯏꯇꯥꯔꯦ. ꯐꯣꯟꯗ ꯇꯧꯔꯒ ꯁꯥꯟꯅꯕꯅꯦꯕ. ꯑꯗꯣ ꯃꯆꯥꯅ ꯁꯣꯏꯔꯛꯄ ꯃꯇꯝꯗ ꯃꯃꯥꯅ ꯀꯌꯥꯝ ꯋꯥꯖꯩ ꯑꯗꯨꯒ ꯃꯃꯥꯅ ꯃꯆꯥ ꯀꯌꯥꯝ ꯅꯨꯡꯁꯤ ꯑꯗꯣ ꯃꯆꯥꯁꯦ ꯀꯌꯥꯝ ꯁꯣꯏꯍꯟꯅꯤꯡꯗꯦꯗꯣ ꯀꯌꯥꯝ ꯋꯥꯅ ꯍꯣꯠꯅꯖꯩ ꯑꯗꯨꯒ ꯍꯣꯠꯅꯔꯤꯗꯨꯒꯤ ꯑꯣꯟꯅ ꯇꯩꯅꯕꯗ ꯊꯕꯛ ꯇꯧꯔꯛꯑꯒꯗꯤ ꯀꯌꯥꯝ ꯋꯥꯖꯒꯦꯗꯣ ꯁꯤꯒꯤ ꯚꯤꯗꯤꯑꯣꯁꯤꯅ ꯎꯠꯂꯅꯤ. ꯑꯩꯒꯤ ꯑꯣꯏꯅꯗꯤ ꯁꯨꯝ ꯐꯥꯒꯤ ꯇꯧꯒꯦꯅ ꯇꯧꯔꯨꯕꯅꯦꯕ. ꯑꯗꯣ ꯂꯥꯁꯇꯗꯤ ꯏꯃꯥꯁꯦ ꯃꯊ꯭ꯋꯥꯏ ꯅꯨꯡꯉꯥꯏꯃꯟꯗꯗꯅ ꯀꯞꯄꯒꯤ ꯇꯥꯏꯞ ꯇꯧꯔꯛꯑꯦ. ꯑꯗꯣ ꯑꯩ ꯌꯥꯝ ꯅꯨꯡꯉꯥꯏꯇꯦ. ꯀꯣꯟꯅꯗꯪꯗꯗꯤ ꯑꯩ ꯌꯥꯝ ꯅꯨꯡꯉꯥꯏꯔꯛꯇ꯭ರೆ. ꯑꯗꯨꯒ ꯏꯃꯥꯗꯣ ꯐꯣꯟ ꯉꯔꯥꯡꯁꯨ ꯇꯧꯔꯒ ꯑꯩꯉꯣꯟꯗ ꯍꯥꯏꯔꯛꯑꯝꯃꯦ. ꯅꯍꯥꯟ ꯇꯧꯕꯅꯦ ꯑꯗꯨꯒ ꯉꯔꯥꯡꯗꯣ ꯅꯨꯡꯗꯥꯡꯁꯨ ꯏꯃꯥꯗꯣ ꯐꯣꯟ ꯇꯧꯔꯒ ꯅꯪ ꯑꯗꯨꯃꯥꯏꯅ ꯇꯧꯕꯗꯣ ꯍꯛꯆꯥꯡ ꯅꯨꯡꯉꯥꯏꯇꯦ ꯈꯣꯠꯇꯦ, ꯆꯥꯛ ꯆꯥꯕ ꯌꯥꯗꯦ ꯈꯣꯠꯇꯦ, ꯃꯁꯥꯗꯣ ꯊꯛꯀꯠꯂꯦ ꯈꯣꯠꯂꯦꯅ ꯍꯥꯏꯔꯛꯑꯝꯃꯦ. ꯑꯗꯣ ꯃꯃꯥꯅ ꯃꯆꯥ ꯀꯌꯥꯝ ꯅꯨꯡꯁꯤ ꯑꯗꯨꯒ ꯀꯌꯥꯝ ꯁꯣꯏꯍꯟꯅꯤꯡꯗꯦ ꯍꯥꯏꯕꯗꯣ ꯃꯌꯥꯝ ꯄꯨꯟꯅ ꯌꯦꯡꯃꯤꯟꯅꯁꯤ. ꯏꯃꯥ, ꯑꯁ ꯏꯃꯥ ꯑꯩ ꯕꯦꯔꯥ ꯀꯥꯔꯦ. ꯑꯩ ꯅꯥꯇꯩ ꯆꯥꯗꯕ ꯊꯕꯛ ꯑꯃ ꯇꯧꯔꯦ ꯏꯃꯥ. ꯀꯩꯗꯧꯔꯒꯦ? ꯑꯁ ꯏꯃꯥ ꯑꯩ ꯉꯁꯤꯗꯣ ꯀꯣꯏ ꯆꯠꯂꯦꯕꯀꯣ. ꯑꯩ ꯅꯨꯄꯤꯒ ꯆꯠꯃꯤꯟꯅꯕꯅꯦꯕ, ꯑꯩ ꯈꯪꯅꯕ ꯅꯨꯄꯤꯒ. ꯒꯥꯔꯤ ꯌꯥꯗꯗꯅ ꯂꯩ. ꯉꯁꯥꯏꯗꯩ ꯏꯃꯥꯗ ꯐꯣꯟ ꯇꯧꯏ, ꯏꯃꯥ ꯄꯥꯏꯔꯛꯇꯦ. ꯑꯗꯨꯅ ꯀꯥꯏ ꯂꯩꯕ? ꯍꯧꯖꯤꯛ ꯏꯃꯥꯟꯅꯕꯒꯤ ꯌꯨꯝ ꯑꯃꯗ ꯂꯩꯌꯦ. ꯅꯪ ꯗꯗꯥꯒꯗꯤ ꯀꯌꯥꯝ ꯂꯥꯞꯅꯕ? ꯂꯥꯞꯅꯩꯌꯦ ꯏꯃꯥ. ꯑꯩ ꯍꯧꯖꯤꯛ ꯀꯩꯅꯣꯗꯅꯦ ꯂꯩꯔꯤꯁꯦ, ꯌꯥꯏꯔꯤꯄꯣꯛꯇꯅꯦ. ꯌꯥꯏꯔꯤꯄꯣꯛꯇꯅꯦ ꯍꯥꯏꯕ ꯏꯃꯥ ꯑꯩ ꯍꯧꯖꯤꯛ ꯂꯩꯔꯤꯁꯦ. ꯀꯃꯥꯏꯅ ꯇꯧꯗꯣꯏꯅꯣ? ꯑꯗꯨ ꯍꯥꯏꯌꯨ ꯀꯩꯅꯣ ꯗꯗꯥ, ꯑꯩ ꯁꯨꯃꯥꯏ ꯇꯧꯗꯅ ꯒꯥꯔꯤ ꯌꯥꯗꯗꯅ ꯂꯩꯔꯦ, ꯑꯩ ꯎꯅꯒꯦꯅ. ꯅꯨꯄꯤ ꯌꯥꯎꯋꯦ ꯍꯥꯏꯕ ꯏꯃꯥ. ꯅꯨꯄꯤ ꯌꯥꯎꯋꯦ ꯍꯥꯏꯕ, ꯅꯨꯄꯤ ꯌꯥꯎꯋꯦ ꯍꯥꯏꯕ. ꯑꯗꯨꯗꯤ ꯀꯃꯥꯏꯅ ꯇꯧꯗꯣꯏꯕ ꯑꯉꯥꯡ ꯃꯆꯥ? ꯑꯗꯨꯅꯤ ꯏꯃꯥ ꯑꯩꯅ ꯈꯜꯂꯤꯁꯦ. ꯑꯩꯕꯨ ꯅꯨꯄꯤ ꯆꯦꯟ ꯇꯥꯔꯕꯣ ꯏꯃꯥ? ꯃꯣꯏ ꯒꯥꯔꯤ ꯑꯃ ꯅꯦꯛꯑꯒ ꯊꯤꯜꯂꯣ ꯍꯥꯏꯌꯣ. ꯃꯣꯏ ꯅꯨꯄꯤ ꯃꯌꯨꯝꯗꯗꯤ ꯍꯥꯏꯈ꯭ꯔꯕ꯭ꯔꯣ? ꯑꯗꯣ ꯃꯣꯏꯗꯨꯁꯨ ꯁꯣꯝꯗ ꯀꯣꯏꯂꯥꯡ ꯂꯥꯡꯅꯗꯅ ꯇꯧꯋꯦ. ꯃꯣꯏꯅꯗꯤ ꯆꯦꯜꯂꯣꯅ ꯍꯥꯏꯌꯦ ꯏꯃꯥ. ꯑꯗꯨ ꯌꯥꯔꯣꯏ. ꯑꯩ ꯁꯨꯃꯥꯏꯅ ꯇꯧꯗꯅ ꯒꯥꯔꯤ ꯌꯥꯗꯗꯅ ꯂꯩꯕꯅꯤ. ꯑꯩ ꯑꯗꯨꯝ ꯉꯝꯃꯣꯏ ꯍꯥꯏ. ꯅꯪ ꯗꯗꯥꯗꯗꯤ ꯍꯥꯏꯈ꯭ꯔꯕ꯭ꯔꯣ? ꯗꯗꯥꯗ ꯍꯥꯏꯗꯤ ꯑꯩ ꯀꯃꯥꯏꯅ ꯍꯥꯏꯗꯣꯏꯅꯣ ꯏꯃꯥ? ꯗꯗꯥ ꯑꯩꯗꯤ ꯒꯥꯔꯤ ꯌꯥꯗꯗꯅ ꯁꯨꯃꯥꯏꯅ ꯇꯧꯗꯅ ꯂꯩꯔꯦ. ꯑꯗꯨ ꯅꯣꯏ ꯅꯨꯄꯤꯗꯨ ꯃꯣꯏꯒꯤ ꯍꯧꯅ ꯆꯥꯅꯕꯗꯤ ꯂꯩꯇꯕ꯭ꯔꯣ? ꯂꯩ ꯍꯥꯏꯕ ꯏꯃꯥ. ꯑꯗꯣ ꯅꯨꯄꯤꯗꯣ ꯏꯃꯥ ꯊꯦꯡꯉꯕꯅꯤꯅ ꯍꯟ ꯉꯝꯃꯔꯣꯏꯅ ꯇꯧ ꯂꯩꯔꯦ ꯍꯥꯏꯕ. ꯑꯩ ꯀꯃꯥꯏꯅ ꯇꯧꯗꯣꯏꯅꯣ ꯏꯃꯥ? ꯅꯪ ꯀꯗꯥꯏ ꯂꯩꯕꯒꯤ? ꯌꯥꯏꯔꯤꯄꯣꯛꯇ ꯂꯩ ꯍꯥꯏꯕ ꯏꯃꯥ, ꯌꯥꯏꯔꯤꯄꯣꯛꯇ. ꯑꯗꯨ ꯃꯣꯏꯒꯤ ꯈꯪꯅꯕꯗꯨꯗꯅ ꯅꯨꯄꯤꯗꯨ ꯂꯦꯛꯑꯣ ꯍꯥꯏꯔꯣ. ꯅꯪꯅ ꯅꯃꯥꯟꯅꯕ ꯑꯃꯒꯤꯗ ꯂꯦꯛꯑꯣ, ꯁꯨꯃꯥꯏꯅ ꯆꯠꯂꯨꯕꯅꯤ, ꯅꯣꯏꯗꯥꯒꯤꯗ ꯅꯣꯏꯒꯤꯗ ꯆꯠꯂꯨꯕꯅꯤ ꯍꯥꯏꯌꯣ. ꯑꯗꯨꯕꯨ ꯀꯃꯥꯏꯅ ꯌꯥꯗꯣꯏꯅꯣ ꯏꯃꯥ? ꯃꯤ ꯅꯨꯄꯤꯗꯣ ꯑꯗꯨꯃꯥꯏꯅ ꯑꯩꯅ ꯇꯧꯕꯤꯔꯒ ꯍꯌꯦꯡ ꯑꯃꯨꯛ ꯀꯦꯁ ꯇꯧꯔꯛꯑꯗꯤ? ꯅꯨꯄꯤꯗꯨꯅ ꯀꯩ ꯍꯥꯏꯒꯦ? ꯅꯨꯄꯤꯗꯨꯅꯗꯤ ꯃꯥꯗꯤ ꯆꯦꯜꯂꯁꯨ ꯀꯩꯁꯨ ꯀꯥꯏꯗꯦꯅ ꯍꯥꯏꯌꯦ ꯏꯃꯥ. ꯌꯥꯏꯔꯤꯄꯣꯛ ꯀꯥꯏꯋꯥꯏ ꯂꯩꯔꯤꯕ? ꯌꯥꯏꯔꯤꯄꯣꯛ ꯈꯣꯏꯔꯣꯝ. ꯅꯪ ꯑꯗꯨ ꯌꯥꯝ ꯂꯥꯞꯅꯗꯤ ꯏꯕꯨꯡ ꯀꯃꯥꯏꯅ ꯆꯠꯂꯤꯕ? ꯑꯩꯅ ꯉꯔꯥꯡ ꯅꯍꯥꯟꯗꯒꯤ ꯆꯣꯡꯉꯤꯗꯨꯅꯤꯅꯦ. ꯑꯁ ꯏꯃꯥ ꯑꯩ ꯈꯪꯗ꯭ꯔꯦ. ꯑꯩ ꯈꯪꯗ꯭ꯔꯦꯕ. ꯅꯠꯇꯦ, ꯅꯪ ꯉꯜꯂꯤꯊꯥꯏꯅ ꯍꯟꯕ ꯌꯥꯗꯕ꯭ꯔꯥ ꯍꯥꯏꯕꯅꯤꯗ. ꯉꯜꯂꯤ ꯊꯥꯔꯤꯉꯩꯗ ꯍꯟꯕꯅꯦ. ꯑꯩꯈꯣꯏꯗꯤ ꯒꯥꯔꯤꯗꯣ ꯌꯥꯗꯕꯣꯏ ꯅꯤꯡꯗꯅ ꯇꯧꯕꯅꯦ ꯍꯥꯏꯕ ꯏꯃꯥ. ꯒꯥꯔꯤ ꯑꯗꯣ ꯅꯨꯄꯤꯗꯨ ꯆꯠꯍꯟꯈꯤꯕ ꯌꯥꯗꯕ꯭ꯔꯥ ꯍꯥꯏꯕꯅꯤꯅꯦ ꯏꯕꯨꯡꯉꯣ. ꯅꯪꯁꯨ ꯒꯥꯔꯤ ꯑꯃ ꯇꯧꯔꯒ ꯆꯠꯍꯟꯈꯤꯕ ꯌꯥꯗꯕ꯭ꯔꯥ ꯍꯥꯏꯕꯅꯤꯅꯦ. ꯅꯪ ꯅꯊꯟꯗ ꯆꯠꯂꯤꯔꯕ? ꯍꯣꯏꯕ ꯏꯃꯥ, ꯑꯩꯒ ꯅꯨꯄꯤꯗꯨꯒ ꯆꯠꯄꯅꯦꯕ. ꯚꯣꯠꯀꯤ ꯒꯥꯔꯤꯗꯨꯁꯨ ꯑꯝꯇ ꯆꯦꯟꯗꯦ ꯍꯥꯏꯕ ꯏꯃꯥ. ꯑꯗꯨ ꯍꯧꯖꯤꯛꯄꯨ ꯀꯃꯥꯏꯅ ꯇꯧꯗꯣꯏꯅꯣ ꯍꯥꯏꯕ? ꯑꯁ ꯈꯪꯗꯦ. ꯅꯪ ꯀꯥꯏ ꯂꯩꯒꯦ ꯏꯃꯥ? ꯑꯩ ꯌꯨꯝꯗ ꯌꯧꯗꯧ ꯇꯧꯗ ꯉꯥꯏꯔꯤꯌꯦ. ꯑꯁ ꯑꯗꯣ ꯑꯩ ꯌꯨꯝꯗ ꯐꯣꯟ ꯇꯧꯕꯁꯨ ꯉꯝꯗꯦ, ꯗꯗꯥꯗꯁꯨ ꯉꯝꯗꯦ. ꯀꯃꯥꯏꯅ ꯇꯧꯗꯣꯏꯅꯣ ꯏꯃꯥ? ꯑꯗꯨ ꯌꯨꯝ ꯌꯧꯔꯒ ꯑꯩ ꯀꯃꯥꯏꯅ ꯇꯧꯅꯤ ꯑꯗꯨꯗꯤ? ꯑꯩ ꯅꯨꯄꯤ ꯆꯦꯟꯗꯣꯔꯕꯣ ꯏꯃꯥ ꯇꯧꯔꯤꯁꯤꯕꯣ? ꯍꯜꯂꯛꯇ ꯉꯥꯏꯔꯤ. ꯑꯗꯨꯏ ꯌꯨꯝ ꯌꯧꯔꯒꯅꯦ. ꯉꯥꯏꯈꯣ ꯏꯃꯥ, ꯋꯥꯔꯤ ꯐꯖꯅ ꯁꯥꯟꯅꯈꯤꯁꯦ ꯍꯥꯏꯕ. ꯑꯩ ꯄꯥꯈꯠꯂꯦ ꯍꯥꯏꯕ ꯏꯃꯥ. ꯑꯩ ꯌꯥꯝ ꯄꯥꯈꯠꯂꯦ ꯍꯥꯏꯕ. ꯋꯥꯔꯤꯗꯣ ꯐꯖꯅ ꯁꯥꯟꯅꯁꯦ ꯍꯥꯏꯕ. ꯍꯣꯔꯦꯟ ꯌꯨꯝꯗꯩꯁꯨ ꯉꯥꯡꯉꯛꯑꯗꯤ. ꯑꯗꯨ ꯀꯃꯥꯏꯅ ꯇꯧꯗꯣꯏꯅꯣ? ꯈꯪꯗꯦ ꯏꯃꯥ. ꯑꯁ ꯑꯩ ꯀꯃꯥꯏꯅ ꯇꯧꯅꯤ? ꯅꯪ ꯂꯥꯛꯀꯦꯔ ꯏꯃꯥ? ꯑꯗꯣ ꯃꯃꯥꯟꯅꯕꯒꯤꯗꯅꯦ, ꯅꯨꯄꯤꯗꯣ
Emana Prank khangna ba leitadra ba. Leite haba ima yari po khoirom kanai khangnabano Eiju se imanaba ama akhoi college ta taminaba imanaba ama thengnabai phari na haba ima ai leirije Mai Emana bi leitadra ha de. leite haba ima leite haba Adu na mo tam jan hanya adre po apan tara tara bi ko do ha dum ja. ado ai ngasai imada phone tawe ima mano kento oktu makona ta de ko te na tawre Ang gari mang ge taw ko dro. hoi Adu thengma de do nang la ji phau mai taw ji tari ha ben dai to na di si na phari ni taw ji. ima ado kamai tawdinu ima aibo Ai yum yo ga khana ga la ji la ge. kai yorge ima Ha kai yorge kari ya kadai yorge haiba la o natte nang hauji kadai leige haiba ai te kam mang ni thonga la ni. as ima ai jen nupi ga cheladi kamai tawni Ha ai nupi cheladi kamai tawni ai no. ai jen nupi cheladi kamai tawdinu haiba Adu nang bo tu thok ni ai na chelu bo chelu na to ko to chelu na du phaga na ha bi bu bo na bu ai bu kari na nei taw tu ji ko. ai ju khangdre ima dada da ju haidriye dada da ai kamai na phone tawdui ma Ang da di ko to tro. dada na phone tawrambane ba aina halak tore na di haigibne ba ima Adu nang ai na da di ma khang na ta na ba le ga de ko lu ga ni ko lu ba na ga ai de lo ha bi pi do. yaru oi mi ma du mi maja nupi do aina nupi duro Ha ima nupi do ha nupi do ko na hairage ba adu kamai tawdino kari lam dei na ta. keno daine asom ima na khangaru lam do yam lape Ko ma di ai mai taw de lo ga ji bo. khangde ma ai mathai am sai dei ma Adu ai nang ta de na pa yu khana ra ga ma ro hai ra ge. hauji hairage hairo Ha ha ji. ima Ha as aije ai nupi cheladi ma nang khara ngangna biugo imung saunarju kholaju si ba ke nai bo ma di chi pla khare to ai ai kari na ne. Ala si ara ni chong ya bi tu na ka to ko ta ju kyan ta na pa lo na ju ji ta ka le hai taw ji. ado ima ai di nupi chelani ado dada do kalama chele khole na tawdero dada di kamai tawbai ma Ha dada gi wona di kamai tawdinu ma as ai di ai luhongdingai da dada hana luhongje ima ha dada do hana luhongje ba ima dada kala chatpadi ai ngan nungai roye kari ye. dada do Ha magi di kamai tawdinu haiba ai di nupi chen dong male wo lang bu ai ne do phaga la ai nang ka to ko ta si phaga lu bu na ai ju na ai kari na ba ta bu aku masih kepuge ai kari na ba ai taw ji ju dang ne ra ta ra ga na kari hai ju ka na bu ai kari na ba taw ji ju. ima nang kapabo Wo lang bu ai nang da da ha da du kiam na sa sa han le da kana na. ima pagi tawne Ah ima ha kap kano pagi tawne ba kari pagi tawne ba ima mai na ho mai to ho ga bre le ko na ho. dadai phone dai ne tawreije dadai phone dai ni ma Ni na na di sa di ko ko lo chi kre da na chi di. pagi tawne ima nok se na pagi tawne nang ina Mai chi no ai mai chi ma nang da da ba la ne nang bu ma ko ta gi ne tum bre nge ne. hoi hoi ma ꯃꯌꯥꯝ ꯄꯨꯟꯅ ꯚꯤꯗꯤꯑꯣꯁꯤ ꯌꯦꯡꯃꯤꯟꯅꯈ꯭ꯔꯦ ꯑꯗꯣ ꯚꯤꯗꯤꯑꯣꯁꯤ ꯌꯦꯡꯕ ꯃꯇꯨꯡꯗ ꯀꯔꯤ ꯐꯥꯎꯕꯤꯒꯦ ꯍꯥꯏꯕꯗꯣ ꯀꯃꯦꯟ ꯇꯧꯕꯤꯔꯛꯑꯝꯃꯨ ꯑꯩꯗꯤ ꯁꯨꯝ ꯅꯨꯡꯉꯥꯏꯅꯕ ꯐꯥꯒꯤ ꯑꯣꯏ ꯀꯩ ꯑꯣꯏ ꯇꯧꯖꯔꯨꯅꯦꯕ ꯑꯗꯣ ꯑꯩꯈꯣꯏ ꯃꯥꯗꯣ ꯑꯁꯦꯡꯕ ꯑꯣꯏꯅ ꯈꯜꯂꯒ ꯑꯁꯦꯡꯕ ꯑꯣꯏꯅꯁꯨ ꯈꯟ ꯇꯥꯕꯅꯦ ꯑꯩꯅ ꯍꯥꯏꯔꯕꯅꯤꯅ ꯑꯗꯣ ꯅꯨꯡꯉꯥꯏꯇꯕꯗꯤ ꯏꯃꯥꯅ ꯅꯨꯡꯉꯥꯏꯇꯕꯗꯤ ꯑꯩꯁꯨ ꯌꯥꯝ ꯅꯨꯡꯉꯥꯏꯇꯦ ꯑꯗꯣ ꯃꯌꯥꯝ ꯈꯪꯕꯤꯔꯝꯃꯅꯤ ꯍꯥꯏꯗꯤ ꯃꯆꯥ ꯑꯃꯅ ꯁꯣꯏꯔꯛꯄ ꯃꯇꯝꯗ ꯃꯃꯥ ꯃꯄꯥꯅ ꯀꯌꯥꯝ ꯋꯥꯔꯝꯒꯅꯤ ꯍꯥꯏꯕꯗꯣ ꯑꯩꯈꯣꯏ ꯄꯨꯟꯅ ꯈꯪꯃꯤꯟꯅꯁꯤ ꯑꯗꯨꯒ ꯑꯇꯩꯗ ꯍꯥꯏꯕ ꯉꯝꯗ꯭ꯔꯕꯁꯨ ꯑꯩꯒꯤ ꯋꯥꯈꯜꯂꯣꯟ ꯈꯤꯇꯪ ꯁꯦꯌꯔ ꯇꯧꯖꯒꯦ ꯍꯥꯏꯗꯤ ꯉꯟꯅ ꯑꯩꯈꯣꯏꯅ ꯅꯨꯄꯤ ꯊꯤꯕ ꯑꯗꯨꯒ ꯉꯟꯅ ꯌꯨꯝ ꯄꯥꯟꯕ ꯅꯨꯄꯥ ꯅꯨꯄꯤꯒꯤ ꯐꯦꯃꯤꯂꯤꯗꯣ ꯏꯃꯨꯡꯗꯣ ꯀꯩꯁꯨ ꯍꯔꯥꯎꯔꯝꯒꯅꯤ ꯊꯥꯖꯗꯦ ꯑꯗꯨꯅ ꯑꯩꯈꯣꯏ ꯌꯥꯔꯤꯈꯩ ꯃꯦꯆꯣꯔ ꯑꯣꯏꯔꯕ ꯃꯇꯨꯡꯗ ꯌꯨꯝ ꯄꯥꯟꯖꯦ ꯍꯥꯏꯕꯁꯦ ꯊꯝꯖꯒꯦ ꯑꯗꯨꯒ ꯉꯁꯤꯒꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯤ ꯃꯇꯨꯡꯗ ꯚꯤꯗꯤꯑꯣ ꯅꯨꯡꯉꯥꯏꯕ
ꯊꯥꯒꯠꯆꯔꯛꯀꯦ ꯑꯗꯣ ꯃꯌꯥꯝ ꯄꯨꯟꯅ ꯌꯦꯡꯃꯤꯟꯅꯁꯤ ꯑꯗꯣ ꯑꯅꯧꯕ ꯑꯣꯏꯔꯒꯅ ꯆꯦꯅꯦꯜꯁꯤ ꯁꯕꯁꯀ꯭ꯔꯥꯏꯕ ꯇꯧꯕꯤꯔꯝꯃꯣ ꯑꯗꯨꯒ ꯕꯦꯜ ꯕꯇꯟ ꯅꯝꯕꯤꯔꯝꯃꯣ ꯉꯁꯤꯒꯤ ꯑꯣꯏꯅꯗꯤ ꯄꯥꯟꯊꯣꯏꯕꯅ ꯄꯨꯝꯅꯃꯛꯄꯨ ꯈꯨꯔꯨꯝꯖꯔꯤ